Ibungo, ipam sataba kuire. Ima ipa, ibung ipa unarugi. Nanaw po na pam satlo haibra, sat kanu haibro. Pe masakhenbi. Chalo, iku inem khuram lucho. Ina kairak khunba iku inem gi yumda chatpanina acha athak yamna puro ko. Onthokna nunghayre ko. Phare, adudi ay turil da kumduna, nuraga nanthokta iru mai thajarurage. Nupi na mapam saning basdi kari da hairurani. Ipam yumda chatluge, idu yumda kumluge. Tauzing hairang charuge, singin lairang suchinluge, singin lairang suchinluge. Kayino masigi kamrang chaga sibo. Amana chong pandana sanabada aise loina thindoe. Khangani nang aigi khongka chappiasina chapthatke. Ayo ima, sire sire, ayo, ayo sire sire. Ayo ima sire sire kaksinga sine aibo ayo Kayino tawribsibo. Is aina tawgadaba sibu karino. Khu khraba mafam masidagi aidi karamna thokani. Masigi samu yaisa se masa ngamdraba jala. Karigino mana karimata chaw thau haiba yadriba sibo. Masidi ining thaudo oina hekta hangatlurage. Hai samu yaisa nahakna sao thau haiba yadriba sibu karigino ne. Ai yenge ko. Ining thau samu asigi manaton manungda karigumba ama panduna leire. Inaya sanba aigi samu yaisagi manungda sangduna lairamba sekpi edu ningthawai konungda phaduna purau wahang pahong tauge
ꯍꯦ ꯅꯝꯍꯦꯟꯕ ꯁꯦꯛꯄꯤ ꯅꯍꯥꯛ ꯉꯁꯤ ꯆꯩꯔꯥꯛ ꯐꯪꯕ ꯇꯥꯕꯅꯤ ꯂꯥꯛꯑꯣ ꯂꯥꯛꯑꯣ ꯅꯤꯡꯊꯧ ꯀꯣꯅꯨꯡꯗ ꯆꯠꯂꯁꯤ ꯍꯩ ꯁꯦꯛꯄꯤ ꯀꯔꯤꯒꯤꯅꯣ ꯅꯪꯅ ꯇꯣꯡꯐꯝ ꯏꯔꯩ ꯂꯩꯇꯕꯗꯧꯅ ꯅꯤꯡꯊꯧꯋꯩꯒꯤ ꯁꯥꯃꯨ ꯌꯩꯁꯥꯁꯤꯒꯤ ꯃꯅꯥꯇꯣꯟꯗ ꯆꯪꯁꯤꯜꯂꯤꯕꯗꯨꯕꯣ ꯅꯤꯡꯊꯧꯋꯩꯒꯤ ꯑꯍꯛꯄ ꯆꯩꯔꯥꯛ ꯐꯪꯒꯅꯤ ꯈꯪꯗꯕ꯭ꯔꯥ ꯑꯩꯕꯨ ꯉꯥꯛꯄꯤꯌꯨ ꯏꯅꯤꯡꯊꯧ ꯑꯩꯅ ꯁꯥꯃꯨ ꯌꯩꯁꯥꯁꯤꯒꯤ ꯃꯅꯥꯇꯣꯟꯗ ꯆꯪꯒꯦ ꯌꯥꯎꯅ ꯆꯪꯕ ꯅꯠꯇꯦ ꯍꯅꯨꯕꯤ ꯑꯃꯅ ꯑꯩꯒꯤ ꯏꯀꯣꯟ ꯊꯨꯒꯥꯏꯔꯛꯇꯨꯅ ꯍꯥꯠꯀꯦ ꯇꯧꯔꯛꯄꯗꯒꯤ ꯄꯥꯈꯠꯃꯟꯗꯨꯅ ꯉꯥꯎꯔꯤ ꯐꯩꯔꯤ ꯄꯩꯔꯛꯄꯅꯤ ꯁꯦꯛꯄꯤ ꯑꯩꯈꯣꯏꯗꯤ ꯑꯌꯨꯛ ꯅꯨꯡꯊꯤꯜꯒꯤ ꯃꯇꯝꯗꯗꯤ ꯃꯤꯠ ꯑꯁꯤꯁꯨ ꯅꯤꯡꯊꯤꯅ ꯎꯕ ꯉꯝꯗꯦ ꯑꯗꯨꯅ ꯁꯥꯃꯨ ꯌꯩꯁꯥꯒꯤ ꯃꯅꯥꯇꯣꯟꯅꯤ ꯍꯥꯏꯕ ꯈꯪꯗꯕꯗꯒꯤ ꯄꯥꯏꯁꯤꯜꯂꯨꯕꯅꯤ ꯏꯅꯤꯡꯊꯧ ꯁꯦꯛꯄꯤ ꯅꯍꯥꯛꯅ ꯍꯥꯏꯔꯤꯕ ꯑꯗꯨꯅ ꯑꯆꯨꯝꯕ ꯑꯣꯏꯔꯕꯗꯤ ꯅꯍꯥꯛ ꯅꯔꯥꯜ ꯂꯩꯇꯦ ꯂꯥꯜꯂꯤꯕꯗꯤ ꯅꯪꯕꯨ ꯍꯥꯠꯅꯕ ꯍꯣꯠꯅꯔꯤꯕ ꯍꯅꯨꯕꯤ ꯑꯗꯨꯅꯤ ꯐꯔꯦ ꯅꯪꯁꯨ ꯅꯌꯨꯝꯗ ꯆꯠꯆꯈ꯭ꯔꯣ ꯑꯩ ꯍꯅꯨꯕꯤ ꯑꯗꯨꯕꯨ ꯀꯣꯅꯨꯡꯗ ꯀꯧꯈꯠꯇꯨꯅ ꯋꯥꯍꯪ ꯄꯥꯎꯍꯪ ꯇꯧꯒꯦ ꯌꯥꯝꯅ ꯅꯨꯡꯉꯥꯏꯖꯔꯦ ꯏꯅꯤꯡꯊꯧ ꯏꯅꯥꯏꯁꯥ ꯆꯠꯂꯨ ꯁꯦꯛꯄꯤꯅ ꯍꯥꯏꯔꯤꯕ ꯍꯅꯨꯕꯤ ꯑꯗꯨ ꯀꯣꯅꯨꯡꯗ ꯀꯧꯈꯠꯂꯛꯎ ꯍꯣ ꯏꯕꯣꯛ ꯍꯅꯨꯕꯤ ꯏꯅꯤꯡꯊꯧꯅ ꯏꯕꯣꯛꯄꯨ ꯀꯣꯅꯨꯡꯗ ꯍꯧꯖꯤꯛꯃꯛ ꯂꯥꯛꯇꯕ ꯌꯥꯗꯦ ꯍꯥꯏꯅ ꯇꯥꯛꯄꯤꯔꯛꯏ ꯀꯔꯤꯅꯣꯅꯦ ꯅꯈꯣꯏꯅ ꯍꯥꯏꯔꯤꯕꯗꯨꯕꯨ ꯁꯨꯁꯥ ꯁꯣꯜꯂꯕꯤ ꯍꯅꯨꯕꯤ ꯑꯩꯕꯨ ꯀꯧꯈꯠꯂꯒ ꯀꯔꯤꯕꯨ ꯀꯥꯟꯅꯗꯧꯔꯤꯕꯅꯣꯅꯦ ꯏꯕꯣꯛ ꯋꯥ ꯉꯥꯡꯗꯨꯅ ꯂꯩꯔꯅꯨ ꯏꯅꯤꯡꯊꯧꯅ ꯂꯥꯛꯑꯣ ꯍꯥꯏꯔꯕꯗꯤ ꯁꯠ ꯁꯠ ꯂꯥꯛꯆꯧ ꯅꯠꯇ꯭ꯔꯕꯗꯤ ꯅꯤꯡꯊꯧꯒꯤ ꯆꯩꯔꯥꯛ ꯐꯪꯖꯅꯤꯀꯣ ꯑꯣ ꯐꯔꯦ ꯐꯔꯦ ꯁꯨꯁꯥ ꯑꯕꯣꯛ ꯂꯥꯛꯂꯒꯦ ꯏꯅꯤꯡꯊꯧ ꯅꯅꯥꯏꯕꯨ ꯀꯧꯕꯤꯕꯗꯤ ꯀꯔꯤ ꯇꯥꯛꯄꯤꯒꯗꯕꯅꯣ ꯏꯕꯣꯛ ꯍꯅꯨꯕꯤ ꯀꯔꯤꯒꯤꯅꯣ ꯏꯕꯣꯛꯅ ꯁꯦꯛꯄꯤ ꯑꯗꯨꯒꯤ ꯃꯍꯨꯝꯗꯨ ꯊꯨꯒꯥꯏꯗꯨꯅ ꯍꯥꯠꯀꯦ ꯊꯧꯔꯥꯡꯂꯤꯕꯗꯤ ꯏꯕꯣꯛꯅ ꯃꯍꯨꯝ ꯑꯗꯨ ꯊꯨꯒꯥꯏꯔꯨꯕꯗꯒꯤ ꯁꯦꯛꯄꯤ ꯑꯗꯨ ꯀꯛꯉꯥꯎꯅꯔꯒ ꯄꯥꯏꯔꯛꯇꯨꯅ ꯅꯤꯡꯊꯧꯋꯩꯒꯤ ꯁꯥꯃꯨ ꯌꯩꯁꯥꯒꯤ ꯃꯅꯥꯇꯣꯟꯗ ꯆꯪꯁꯤꯟꯗꯨꯅ ꯑꯩꯒꯤ ꯁꯥꯃꯨ ꯌꯩꯁꯥ ꯑꯗꯨ ꯑꯅꯥꯕ ꯑꯣꯜꯍꯜꯂꯦ ꯑꯗꯨꯅ ꯅꯍꯥꯛ ꯅꯤꯡꯊꯧꯋꯩꯒꯤ ꯆꯩꯔꯥꯛ ꯁꯣꯏꯗꯅ ꯐꯪꯒꯅꯤ ꯏꯅꯤꯡꯊꯧ ꯏꯕꯨꯡꯉꯣ ꯑꯃꯨꯛꯇ ꯇꯞꯊꯕꯤꯈꯣ ꯑꯩꯅ ꯁꯦꯛꯄꯤ ꯃꯍꯨꯝ ꯑꯗꯣ ꯊꯨꯒꯥꯏꯕ ꯅꯠꯆꯗꯦ ꯑꯩꯅ ꯅꯨꯡꯁꯥ ꯌꯥꯏꯗꯨꯅ ꯂꯩꯔꯤꯉꯩꯗ ꯀꯛꯆꯦꯡ ꯅꯤꯡꯗꯣꯝꯕꯤ ꯈꯔ ꯂꯥꯛꯂꯗꯨꯅ ꯆꯤꯛꯂꯛꯄꯗꯒꯤ ꯑꯩꯅ ꯈꯥꯡꯕ ꯉꯝꯗ꯭ꯔꯗꯨꯅ ꯊꯔꯣ ꯊꯔꯣ ꯑꯣꯟꯕꯗ ꯁꯣꯏꯕꯗꯒꯤ ꯁꯦꯛꯄꯤꯅ ꯂꯩꯔꯤꯕ ꯃꯍꯨꯝ ꯑꯗꯣ ꯀꯥꯏꯈꯤꯕꯅꯤ ꯅꯤꯡꯊꯧ ꯑꯩꯕꯨ ꯑꯃꯨꯛꯇ ꯉꯥꯛꯄꯤꯌꯨ ꯍꯥꯏꯁ ꯍꯅꯨꯕꯤ ꯑꯁꯤꯅ ꯍꯥꯏꯔꯤꯕ ꯑꯁꯤꯁꯨ ꯆꯨꯝꯃꯤꯅꯦ ꯃꯥꯒꯤ ꯃꯔꯥꯜ ꯂꯩꯇꯦ ꯑꯗꯨꯗꯤ ꯂꯥꯜꯂꯤꯕꯁꯤ ꯅꯨꯡꯁꯥ ꯌꯥꯏꯗꯨꯅ ꯂꯩꯖꯔꯤꯕꯤ ꯍꯅꯨꯕꯤ ꯑꯁꯤꯗ ꯆꯤꯛꯄꯤꯔꯤꯕ ꯀꯛꯆꯦꯡꯁꯤꯡ ꯑꯗꯨꯅꯤꯗꯅ ꯏꯕꯣꯛꯀꯤꯁꯨ ꯅꯔꯥꯜ ꯑꯃꯠꯇ ꯂꯩꯔꯝꯗ꯭ꯔꯦ ꯑꯗꯨꯅ ꯏꯕꯣꯛꯁꯨ ꯌꯨꯝꯗ ꯍꯟꯕꯤꯔꯣ ꯍꯣꯏ ꯍꯣꯏ ꯐꯔꯦ ꯐꯔꯦ ꯏꯅꯤꯡꯊꯧ ꯌꯥꯝꯅ ꯅꯨꯡꯉꯥꯏꯖꯔꯦ ꯏꯅꯥꯏꯁꯥ ꯍꯅꯨꯕꯤ ꯑꯗꯨꯁꯨ ꯃꯔꯥꯜ ꯂꯩꯔꯝꯗ꯭ꯔꯦ ꯑꯗꯨꯅ ꯍꯅꯨꯕꯤ ꯑꯗꯨꯗ ꯆꯤꯛꯂꯝꯂꯤꯕ ꯀꯛꯆꯦꯡ ꯅꯤꯡꯗꯨꯝꯕꯤꯁꯤꯡ ꯑꯗꯨ ꯅꯤꯡꯊꯧꯋꯩꯒꯤ ꯏꯅꯥꯛꯇ ꯄꯨꯔꯛꯎ ꯐꯒꯅꯤ ꯅꯤꯡꯊꯧ ꯏꯅꯤꯡꯊꯧ ꯅꯪꯅ ꯀꯛꯆꯦꯡ ꯑꯩꯈꯣꯏꯕꯨ
ꯀꯧꯕꯤꯕꯗꯤ ꯀꯔꯤ ꯇꯥꯛꯄꯤꯒꯗꯕꯅꯣ? ꯍꯥꯏ ꯀꯛꯆꯦꯡ ꯅꯤꯡꯗꯨꯝꯕꯤ, ꯅꯈꯣꯏꯅ ꯅꯨꯡꯁꯥ ꯌꯥꯏꯗꯨꯅ ꯂꯩꯖꯔꯤꯕ ꯍꯅꯨꯕꯤ ꯑꯃꯗ ꯆꯪꯁꯤꯟꯗꯨꯅ ꯆꯤꯛꯂꯤꯕ ꯀꯔꯤꯒꯤꯅꯣ ꯍꯥ? ꯏꯅꯤꯡꯊꯧ, ꯑꯩꯈꯣꯏꯅ ꯍꯅꯨꯕꯤ ꯑꯗꯨꯗ ꯆꯤꯛꯀꯦ ꯌꯥꯎꯅ ꯆꯤꯛꯈꯤꯕ ꯅꯠꯇꯦ. ꯑꯩꯈꯣꯏ ꯏꯀꯣꯟꯗ ꯍꯩꯅꯤꯡ ꯑꯃ ꯇꯥꯐꯤꯡ ꯇꯥꯁꯤꯜꯂꯛꯄꯗꯒꯤ ꯏꯀꯣꯟ ꯑꯗꯨ ꯀꯥꯏꯗꯨꯅ ꯆꯦꯟꯊꯣꯛꯆꯔꯛꯄꯅꯤ. ꯍꯅꯨꯕꯤ ꯑꯗꯨꯅ ꯐꯝꯗꯨꯅ ꯂꯩꯔꯝꯕ ꯑꯗꯨꯗ ꯇꯥꯏꯅꯐꯝ ꯈꯪꯗꯗꯨꯅ ꯃꯥꯅ ꯇꯧꯔꯤꯕ ꯑꯣꯏꯔꯝꯒꯅꯤ ꯈꯜꯂꯨꯗꯨꯅ ꯆꯤꯛꯂꯨꯕꯅꯤ. ꯑꯩꯈꯣꯏꯕꯨ ꯑꯃꯨꯛꯇ ꯉꯥꯛꯄꯤꯌꯨ ꯏꯅꯤꯡꯊꯧ. ꯍꯥꯏꯁ, ꯑꯗꯨꯗꯤ ꯀꯛꯆꯦꯡ ꯅꯈꯣꯏꯁꯨ ꯅꯔꯥꯜ ꯂꯩꯇꯦꯅ. ꯑꯗꯨꯗꯤ ꯑꯩꯅ ꯋꯥꯍꯪ ꯄꯥꯎꯍꯪ ꯇꯧꯔꯛꯂꯤꯕꯁꯤꯡ ꯑꯁꯦ ꯃꯔꯥꯜ ꯑꯃꯠꯇ ꯂꯩꯔꯝꯗ꯭ꯔꯦ. ꯅꯈꯣꯏ ꯃꯌꯥꯝꯒꯤ ꯃꯔꯛꯇ ꯂꯥꯜꯂꯤꯕꯁꯦ ꯍꯩꯅꯤꯡ ꯃꯔꯨ ꯑꯗꯨ ꯑꯣꯏꯔꯦ. ꯐꯔꯦ ꯐꯔꯦ, ꯀꯛꯆꯦꯡ ꯅꯈꯣꯏꯁꯨ ꯍꯟꯅꯈ꯭ꯔꯣ. ꯅꯈꯣꯏꯒꯤꯁꯨ ꯅꯔꯥꯜ ꯑꯃꯠꯇ ꯂꯩꯔꯝꯗ꯭ꯔꯦ. ꯏꯅꯥꯏꯁꯥ, ꯁꯦꯛꯄꯤꯁꯨ ꯃꯔꯥꯜ ꯂꯩꯔꯝꯗ꯭ꯔꯦ, ꯍꯅꯨꯕꯤꯁꯨ ꯃꯔꯥꯜ ꯂꯩꯔꯝꯗ꯭ꯔꯦ, ꯀꯛꯆꯦꯡ ꯅꯤꯡꯗꯨꯝꯕꯤꯁꯨ ꯃꯔꯥꯜ ꯂꯩꯔꯝꯗ꯭ꯔꯦ. ꯑꯗꯨꯗꯤ ꯃꯈꯣꯏꯒꯤ ꯃꯔꯛꯇ ꯂꯥꯜꯂꯤꯕꯁꯤ ꯀꯅꯥꯅꯣ? ꯏꯅꯤꯡꯊꯧ, ꯅꯅꯥꯏꯅ ꯁꯨꯝ ꯈꯟꯖꯕꯗ ꯂꯥꯜꯂꯤꯕꯁꯤ ꯍꯩꯅꯤꯡ ꯃꯔꯨ ꯑꯗꯨ ꯑꯣꯏꯒꯅꯤ. ꯃꯍꯥꯛꯅ ꯀꯛꯆꯦꯡ ꯃꯀꯣꯟꯗ ꯇꯥꯁꯤꯟꯕꯗꯒꯤ ꯊꯣꯛꯂꯤꯕ ꯉꯥꯛꯇꯅꯤ. ꯅꯪꯅ ꯍꯥꯏꯔꯤꯕꯗꯨ ꯆꯨꯝꯃꯤ. ꯐꯔꯦ, ꯑꯗꯨꯗꯤ ꯍꯩꯅꯤꯡ ꯃꯔꯨꯗꯨ ꯀꯧꯔꯨꯆꯣ. ꯆꯠꯂꯨ. ꯏꯅꯤꯡꯊꯧ, ꯍꯩꯅꯤꯡ ꯃꯔꯨ ꯑꯩꯅ ꯈꯨꯔꯨꯝꯖꯔꯤ. ꯍꯩꯅꯤꯡ ꯃꯔꯨ, ꯑꯩꯅ ꯅꯪꯕꯨ ꯀꯧꯔꯤꯕꯁꯦ ꯅꯪꯒꯤ ꯅꯔꯥꯜꯒꯤ ꯃꯇꯨꯡ ꯏꯟꯅ ꯆꯩꯔꯥꯛ ꯄꯤꯒꯦ ꯍꯥꯏꯗꯨꯅ ꯀꯧꯔꯤꯕꯅꯤ. ꯏꯅꯤꯡꯊꯧ, ꯅꯅꯥꯏꯕꯨ ꯀꯔꯤ ꯏꯔꯥꯜ ꯂꯪꯖꯈ꯭ꯔꯒꯦ? ꯑꯩꯕꯨ ꯑꯃꯨꯛꯇ ꯋꯥꯈꯜ ꯇꯥꯍꯟꯕꯤꯌꯨ. ꯍꯩꯅꯤꯡ ꯃꯔꯨ, ꯅꯪꯅ ꯈꯠꯂꯤ ꯎꯊꯛꯇꯒꯤ ꯀꯦꯜꯂꯛꯇꯨꯅ ꯀꯛꯆꯦꯡ ꯃꯍꯨꯝ ꯊꯨꯒꯥꯏꯕꯒꯤ ꯅꯍꯥꯛ ꯆꯩꯔꯥꯛ ꯐꯪꯒꯗꯧꯔꯤꯕꯅꯤ. ꯏꯅꯤꯡꯊꯧ, ꯑꯃꯨꯛꯇ ꯇꯞꯊꯕꯤꯈꯣ. ꯑꯩ ꯋꯥꯐꯝ ꯑꯃꯠꯇ ꯁꯦꯡꯗꯣꯛꯆꯒꯦ. ꯑꯩꯅ ꯀꯦꯅꯤꯡꯗꯨꯅ ꯀꯦꯜꯂꯛꯄ ꯅꯠꯇꯦ. ꯍꯩꯃꯨꯟ ꯐꯥꯔꯒ ꯂꯩꯖꯔꯕ ꯑꯩꯕꯨ ꯈꯝꯕ꯭ꯔꯥꯡꯆꯥꯛ ꯑꯃꯅ ꯇꯐꯤꯡ ꯄꯥꯏꯁꯤꯜꯂꯛꯇꯨꯅ ꯇꯣꯡꯂꯛꯄꯗꯒꯤ ꯑꯩꯁꯨ ꯀꯦꯟꯈꯤꯕꯅꯤ ꯏꯅꯤꯡꯊꯧ. ꯑꯩꯕꯨ ꯑꯃꯨꯛꯇ ꯉꯥꯛꯄꯤꯌꯨ. ꯀꯔꯤ ꯍꯥꯏꯕ ꯍꯩꯅꯤꯡ ꯃꯔꯨ? ꯈꯝꯕ꯭ꯔꯥꯡꯆꯥꯛ ꯑꯃꯅ ꯇꯐꯤꯡ ꯄꯥꯏꯁꯤꯜꯂꯛꯄꯗꯒꯤ ꯀꯦꯟꯈꯤꯕꯅꯤ ꯍꯥꯏꯕ? ꯑꯗꯨ ꯑꯣꯏꯔꯕꯗꯤ ꯅꯪꯁꯨ ꯅꯔꯥꯜ ꯂꯩꯇꯦꯅ. ꯑꯗꯨꯗꯤ ꯃꯔꯥꯜ ꯂꯩꯔꯤꯕꯁꯤ ꯈꯝꯕ꯭ꯔꯥꯡꯆꯥꯛ ꯑꯃꯣꯝ ꯑꯗꯨꯅ ꯑꯣꯏꯔꯦ. ꯐꯔꯦ, ꯑꯗꯨꯗꯤ ꯏꯅꯥꯏꯁꯥ, ꯈꯝꯕ꯭ꯔꯥꯡꯆꯥꯛ ꯑꯃꯣꯝ ꯑꯗꯨ ꯀꯧꯈꯠꯂꯛꯎꯍꯩ. ꯍꯩ ꯈꯝꯕ꯭ꯔꯥꯡꯆꯥꯛ, ꯅꯪꯅ ꯇꯐꯤꯡ ꯅꯃꯥꯏ ꯊꯛꯈꯩ ꯍꯩꯅꯤꯡ ꯃꯁꯥꯗ ꯇꯣꯡꯁꯤꯜꯂꯨꯔꯤꯕ ꯑꯗꯨ ꯀꯔꯤꯒꯤꯅꯣ? ꯏꯅꯤꯡꯊꯧ, ꯅꯅꯥꯏꯅ ꯏꯄꯥꯝ ꯆꯠꯀꯦ ꯍꯥꯏꯗꯨꯅ ꯍꯔꯥꯎ ꯇꯨꯔꯦꯜꯗ ꯀꯨꯝꯗꯨꯅ ꯈꯨꯖꯤꯟ ꯈꯨꯌꯥ ꯁꯦꯡꯗꯨꯅ ꯂꯩꯔꯤꯉꯩ ꯋꯥꯏꯈꯨ ꯑꯃ ꯂꯥꯛꯇꯨꯅ ꯑꯩꯒꯤ ꯏꯈꯣꯡꯗ ꯆꯞꯂꯛꯄꯗꯒꯤ ꯈꯪꯄ꯭ꯔꯦꯛ ꯈꯪꯗꯨꯅ ꯑꯐꯤꯡ ꯑꯐꯥꯏ ꯑꯣꯏꯅ ꯄꯥꯏꯔꯒ ꯍꯩꯅꯤꯡ ꯄꯥꯝꯕꯤ ꯑꯗꯨꯗ ꯇꯣꯡꯖꯈꯤꯕꯅꯤ ꯏꯅꯤꯡꯊꯧ. ꯅꯨꯄꯤꯅ ꯃꯄꯥꯝ ꯆꯠꯂꯝꯗꯥꯏꯗ ꯀꯦꯅꯤꯡꯕꯁꯤ ꯇꯥꯏꯕꯪ ꯃꯤꯑꯣꯏꯕ ꯈꯛꯇ ꯅꯠꯇꯅ ꯁꯥ ꯎꯆꯦꯛ ꯐꯥꯎꯕ ꯀꯦꯅꯤꯡꯕ ꯑꯣꯏꯔꯦ. ꯑꯗꯨꯗꯤ ꯈꯝꯕ꯭ꯔꯥꯡꯆꯥꯛ ꯅꯪꯁꯨ ꯅꯔꯥꯜ ꯂꯩꯇꯦ. ꯑꯗꯨꯗꯤ ꯅꯪꯉꯣꯟꯗ ꯆꯞꯂꯛꯂꯤꯕ ꯋꯥꯏꯈꯨ ꯑꯗꯨ ꯃꯔꯥꯜ ꯂꯩꯔꯦ. ꯏꯅꯥꯏꯁꯥ, ꯋꯥꯏꯈꯨ ꯑꯗꯨ ꯀꯧꯔꯨꯆꯣ. ꯆꯠꯂꯨ. ꯋꯥꯔꯤ ꯑꯁꯤꯒꯤ ꯍꯧꯔꯛꯐꯝꯁꯤ ꯃꯍꯥꯛꯅ ꯑꯣꯏꯔꯝꯂꯦ. ꯐꯒꯅꯤ ꯏꯅꯤꯡꯊꯧ. ꯍꯩ ꯋꯥꯏꯈꯨ, ꯅꯪꯅ ꯃꯔꯝ ꯑꯣꯏꯔꯒ ꯅꯤꯡꯊꯧ ꯍꯣꯏꯒꯤ ꯃꯇꯝ ꯌꯥꯝꯅ ꯃꯥꯡꯍꯜꯂꯦ.
ngasi nang chairak phangba tabani ꯀꯔꯤꯅꯣ ꯏꯅꯤꯡꯊꯧꯅ ꯍꯥꯏꯕꯤꯔꯤꯕ ꯋꯥꯐꯝ ꯑꯗꯨ ꯅꯅꯥꯏꯗꯤ ꯋꯥꯈꯜ ꯇꯥꯕ ꯉꯝꯖꯗ꯭ꯔꯦ ꯀꯔꯤꯒꯤꯅꯣꯅꯦ ꯅꯪꯅ ꯈꯝꯕ꯭ꯔꯥꯡ ꯆꯥꯛꯅ ꯃꯄꯥꯝ ꯆꯠꯆꯒꯦ ꯈꯟꯗꯨꯅ ꯍꯔꯥꯎ ꯍꯔꯥꯎ ꯈꯨꯖꯤꯟ ꯈꯨꯌꯥ ꯁꯦꯡꯗꯨꯅ ꯏꯔꯨꯖ ꯃꯥꯏꯊꯔꯤꯉꯩꯗ ꯅꯪꯒꯤ ꯀꯥꯁꯞꯄꯤ ꯑꯗꯨꯅ ꯆꯞꯂꯨꯔꯤꯕꯗꯨꯕꯣ ꯏꯅꯤꯡꯊꯧ ꯈꯝꯕ꯭ꯔꯥꯡꯆꯥꯛ ꯑꯃꯣꯝ ꯑꯁꯤꯅ ꯑꯩꯕꯨ ꯅꯨꯡ ꯑꯣꯏꯔꯕꯣꯏ ꯈꯟꯗꯨꯅ ꯏꯊꯛꯇ ꯀꯥꯈꯠꯂꯒ ꯏꯔꯨꯖꯔꯛꯄꯅꯤ ꯑꯗꯨꯗ ꯆꯨꯝꯅ ꯏꯔꯨꯖꯕ ꯑꯣꯏꯔꯗꯤ ꯐꯩ ꯃꯗꯨꯗꯤ ꯅꯠꯇꯗꯅ ꯆꯣꯡꯕꯋꯣ ꯐꯟꯕꯋꯣ ꯇꯧꯕꯗꯨꯗ ꯑꯩꯁꯨ ꯎꯁꯤꯠꯃꯟꯗꯦ ꯈꯟꯗꯨꯅ ꯑꯩꯒꯤ ꯀꯥꯆꯞꯄꯤ ꯑꯁꯤꯅ ꯃꯉꯣꯟꯗ ꯆꯞꯆꯕꯅꯤ ꯏꯅꯤꯡꯊꯧ ꯑꯗꯨꯗꯤ ꯅꯈꯣꯏ ꯑꯃꯠꯇ ꯅꯔꯥꯜ ꯂꯩꯔꯝꯗ꯭ꯔꯦꯅ ꯅꯨꯄꯤꯅ ꯃꯄꯥꯝ ꯆꯠꯀꯅꯤ ꯇꯥꯕꯗ ꯍꯔꯥꯎꯖꯕ ꯀꯦꯖꯕ ꯑꯁꯤꯗꯤ ꯇꯥꯏꯕꯪ ꯃꯤꯑꯣꯏꯕ ꯈꯛꯇ ꯑꯣꯏꯔꯝꯗ꯭ꯔꯦꯗꯅ ꯁꯥ ꯎꯆꯦꯛ ꯅꯈꯣꯏꯁꯨ ꯀꯦꯅꯤꯡꯕ ꯑꯣꯏꯔꯦꯀꯣ ꯍꯩ ꯋꯥꯏꯈꯨ ꯅꯪꯁꯨ ꯋꯥꯈꯜ ꯇꯥꯃꯟꯗꯦ ꯅꯨꯄꯤ ꯑꯣꯏꯕꯁꯤꯡꯅ ꯃꯄꯥꯝ ꯆꯠꯄ ꯍꯥꯏꯕꯁꯦ ꯌꯥꯝꯅ ꯀꯦꯖꯅꯤꯡꯕꯅꯤ ꯑꯗꯨꯅ ꯅꯪꯁꯨ ꯃꯇꯨꯡꯗꯗꯤ ꯋꯥꯈꯜ ꯇꯥꯔꯣꯀꯣ ꯍꯣꯏ ꯈꯪꯖꯔꯅꯤ ꯏꯅꯤꯡꯊꯧ ꯐꯔꯦ ꯐꯔꯦ ꯅꯈꯣꯏꯁꯨ ꯍꯟꯖꯔꯣ